ꯑꯗꯨꯃꯥꯏꯅ ꯇꯧꯕꯤꯔꯣ꯫ ꯑꯗꯨꯗꯤ ꯇꯥꯟꯗꯣꯟꯗ ꯁꯤꯒꯤ ꯁꯥꯏꯠ ꯈꯔ ꯂꯧꯊꯣꯛꯄꯤꯌꯨ꯫ ꯁꯣꯝꯗ ꯌꯦꯡꯕꯤꯔꯛꯑꯣ꯫ ꯄꯥꯊꯣꯛꯆꯔꯛꯀꯦꯀꯣ꯫ ꯏꯪ ꯀꯨꯝꯖꯥ 1819, 1826 ꯃꯩꯇꯩꯕꯥꯛꯀꯤ ꯄꯨꯋꯥꯔꯤꯗ ꯑꯃꯝꯕ ꯇꯥꯡꯀꯛ ꯑꯃꯕꯨ ꯂꯥꯟꯊꯦꯡꯅꯅꯕ ꯍꯣꯠꯅꯕꯗ ꯑꯆꯦꯠꯄ ꯋꯥꯁꯛ ꯑꯃꯒ ꯂꯣꯏꯅꯅ ꯏꯅꯤꯡꯊꯧ ꯅꯔꯁꯤꯡꯍꯅ ꯂꯦꯡ ꯑꯣꯟꯗꯅ ꯏꯁꯤꯠꯈꯤꯕ ꯅꯤꯡꯇꯝ ꯏꯍꯧꯒꯤ ꯌꯥꯀꯥꯏꯐꯝ ꯑꯣꯏꯈꯤꯕ ꯂꯦꯡ ꯑꯣꯟꯗꯕꯤ ꯄꯥꯠ ꯉꯁꯤꯒꯤ ꯃꯤꯌꯥꯝꯅ ꯑꯀꯥꯎ ꯄꯔꯩꯅꯔꯝꯕꯕꯨ ꯇꯥꯕꯨꯡꯅꯨꯡꯗꯒꯤ ꯆꯤꯡꯊꯣꯛꯄꯤꯔꯛꯇꯨꯅ ꯉꯁꯤꯒꯤ ꯃꯤꯔꯣꯟꯗ ꯈꯨꯠꯁꯤꯟꯅꯕꯗ ꯑꯆꯧꯕ ꯊꯧꯗꯥꯡ ꯂꯧꯕꯤꯔꯤꯕ ꯁ꯭ꯔꯤ ꯁꯤꯡꯍꯕꯨ ꯏꯅꯤꯡꯊꯧ ꯅꯔꯁꯤꯡꯍꯒꯤ ꯑꯅꯤꯁꯨꯕ ꯁꯥꯌꯣꯟꯅꯤ ꯈꯟꯖꯗꯨꯅ ꯑꯃꯗꯤ ꯁ꯭ꯔꯤ ꯁꯤꯡꯍꯒꯤ ꯃꯔꯩꯕꯥꯛ ꯃꯔꯝꯗꯝ ꯅꯨꯡꯁꯤꯕꯒꯤ ꯊꯃꯣꯏꯒꯤ ꯏꯐꯨꯠꯄꯨ ꯁꯛꯈꯪꯖꯕ ꯑꯣꯏꯅ ꯈꯣꯡꯒꯨꯜꯂꯤꯕ ꯃꯤꯡꯊꯣꯜ ꯂꯥꯟꯊꯣꯛꯆꯗꯨꯅ ꯉꯁꯤ ꯂꯨꯞ ꯑꯅꯤꯅ ꯏꯀꯥꯏ ꯈꯨꯝꯅ ꯎꯠꯆꯔꯤ꯫ ꯃꯌꯥꯝ ꯈꯨꯕꯥꯛ, ꯈꯨꯕꯥꯛ꯫ ꯉꯁꯤꯗꯒꯤ ꯑꯣꯅꯔꯦꯕꯜꯒꯤ ꯃꯤꯡꯒꯤ ꯃꯥꯡꯗ ꯈꯣꯡꯒꯨꯜꯂꯤꯕ ꯍꯥꯏꯕ ꯃꯤꯡꯊꯣꯟꯁꯤ ꯃꯤꯌꯥꯝꯅ ꯀꯧꯕꯤꯅꯕꯒꯤꯗꯃꯛꯇꯁꯨ ꯄꯥꯏ ꯃꯤꯌꯥꯝꯒꯤ ꯃꯐꯝꯗ ꯅꯣꯂꯨꯛꯅ ꯊꯥꯒꯠꯆꯔꯤ꯫ ꯐꯣꯇꯣ ꯑꯝꯇ ꯂꯧꯒꯦ ꯑꯣꯖꯥ, ꯍꯧꯖꯤꯛ ꯑꯗꯨꯃꯥꯏꯅ ꯑꯝꯇ ꯂꯩꯕꯤꯌꯣ꯫ ꯁꯤ ꯑꯅꯤꯁꯤ ꯆꯞ ꯃꯥꯟꯅꯩ ꯍꯥꯏꯕ꯫ ꯑꯗꯣ ꯆꯪꯉꯣꯅꯦ, ꯅꯪ ꯈꯣꯏꯔꯦꯟ ꯀꯥꯡꯕꯨꯒꯤ ꯆꯪꯉꯣꯅꯦ, ꯈꯣꯏꯔꯦꯟꯅ ꯄꯤꯔꯤꯁꯤꯒꯤ꯫ ꯕꯤꯁ꯭ꯋꯖꯤꯠ ꯁꯤꯡꯍꯅ ꯉꯁꯤꯒꯤ ꯏꯕꯨꯙꯧ ꯅꯔꯁꯤꯡꯍꯒꯤ ꯃꯐꯝꯗ ꯀꯠꯂꯨꯔꯕ ꯈꯨꯠꯁꯨ ꯊꯥꯡꯂꯦꯟꯁꯦ ꯑꯩꯈꯣꯏꯒꯤ ꯑꯣꯅꯔꯦꯕꯜ ꯉꯁꯤꯒꯤ ꯈꯨꯠꯁꯨ ꯊꯥꯡꯁꯤ ꯏꯕꯨꯙꯧ ꯅꯔꯁꯤꯡꯍꯒꯤ ꯈꯨꯕꯝꯗ ꯀꯠꯆꯔꯒ ꯂꯦꯡꯉꯣꯟꯗꯕꯤ ꯄꯥꯠꯀꯤ ꯏꯔꯨꯞ ꯏꯁꯦꯡꯅ ꯆꯥꯝꯊꯣꯛꯑꯕ ꯑꯃꯗꯤ ꯂꯩꯁꯥꯗ ꯀꯛꯑꯕ ꯑꯗꯨꯒꯨꯝꯕ ꯏꯕꯨꯙꯧ ꯅꯔꯁꯤꯡꯅ ꯃꯇꯤꯛ ꯃꯌꯥꯏ ꯍꯥꯞꯄꯕ ꯑꯗꯨꯒꯨꯝꯂꯕ ꯈꯨꯠꯁꯨ ꯊꯥꯡꯅꯤ꯫ ꯍꯥꯏꯔꯤꯕ ꯈꯨꯠꯁꯨ ꯊꯥꯡ ꯑꯁꯤꯅ ꯑꯩꯒꯤ ꯏꯒꯥꯏꯗ ꯊꯝꯃꯒ ꯌꯦꯛꯅꯕ ꯄꯨꯝꯅꯃꯛ ꯉꯥꯛꯊꯣꯛꯄ ꯉꯝꯕ, ꯇꯧꯔꯨ ꯇꯧꯔꯨ ꯈꯨꯗꯤꯡꯃꯛꯇ ꯉꯥꯛꯊꯣꯛꯄ ꯉꯝꯕ ꯏꯅꯤꯡꯊꯧ ꯅꯔꯁꯤꯡꯅ ꯃꯩꯇꯩꯕꯥꯛꯄꯨ ꯑꯋꯥꯒꯤ ꯃꯈꯨꯠꯇꯒꯤ ꯀꯟꯈꯤꯕꯒꯨꯝ ꯉꯁꯤꯒꯤ ꯃꯅꯤꯄꯨꯔꯗ ꯑꯋꯥ ꯍꯨꯏꯗꯣꯡ ꯂꯥꯛꯄ ꯃꯇꯝꯗ ꯉꯁꯤ ꯀꯠꯆꯔꯤꯕ ꯈꯣꯡꯒꯨꯜꯂꯤꯕ ꯃꯤꯡꯊꯣꯜ ꯀꯠꯆꯔꯤꯕ ꯏꯀꯥꯏ ꯈꯨꯝꯅꯖꯔꯤꯕ ꯑꯣꯅꯔꯦꯕꯜꯅ ꯏꯔꯝꯗꯝꯒꯤ ꯑꯗꯩ ꯃꯤꯌꯥꯝꯒꯤ ꯑꯋꯥ ꯑꯅꯥꯁꯦ ꯊꯥꯡ ꯑꯁꯤ ꯃꯄꯥꯟꯗꯒꯤ ꯄꯨꯝꯅꯃꯛ ꯉꯥꯛꯊꯣꯛꯂꯒꯅꯤ ꯍꯥꯏꯕꯒꯤ ꯊꯥꯖꯕꯗꯨꯒ ꯂꯣꯏꯅꯅ ꯑꯩꯈꯣꯏꯅ ꯈꯨꯠꯁꯤꯟꯅꯖꯕꯅꯤ꯫ ꯃꯌꯥꯝ ꯈꯨꯕꯥꯛ, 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 ꯈꯨꯕꯥꯛ꯫ ꯑꯔꯥꯝꯕꯥꯏ ꯀꯥꯡꯒꯣꯜꯗꯗꯤ ꯅꯥꯟꯊꯣꯔꯛꯄ ꯌꯥꯗꯦ꯫ ꯐꯤꯁꯦ ꯆꯤꯡꯊꯣꯛ ꯏꯟꯁꯤꯟꯕꯤꯌꯨ꯫ ꯐꯤ ꯑꯁꯦ ꯑꯩꯈꯣꯏꯒꯤ ꯀꯩꯅꯣꯅꯤ, ꯃꯦꯗꯥꯝꯁꯤ ꯃꯣꯏꯔꯥꯡ ꯁꯔꯥꯏꯗ ꯏꯇꯤꯟꯕꯤꯔꯛꯄ ꯑꯗꯨꯒꯨꯝꯂꯕ ꯅꯤꯉꯣꯜꯅꯤ꯫ ꯑꯗꯨꯅ ꯍꯥꯏꯔꯤꯕ ꯁꯂꯥꯏꯒꯤ ꯐꯤꯒꯤ ꯃꯆꯨꯁꯦ ꯑꯩꯈꯣꯏꯒꯤ ꯑꯉꯥꯡꯕꯅꯤ꯫ ꯑꯗꯨꯅ ꯍꯥꯏꯔꯤꯕ ꯁꯂꯥꯏꯒꯤ ꯃꯆꯨ ꯑꯁꯤꯃꯛ ꯏꯕꯨꯙꯧ ꯅꯔꯁꯤꯡꯍꯗ ꯀꯠꯆꯔꯒ, ꯏꯕꯨꯙꯧ ꯅꯔꯁꯤꯡꯒꯤ ꯏꯔꯨ ꯏꯁꯤꯡꯅ ꯆꯥꯝꯊꯣꯛꯑꯕ, ꯏꯕꯨꯙꯧ ꯅꯔꯁꯤꯡꯒꯤ ꯃꯇꯤꯛ ꯃꯌꯥꯏ ꯍꯥꯞꯄꯕ ꯑꯗꯨꯒꯨꯝꯂꯕ ꯆꯔꯩ ꯐꯤꯅꯤ꯫ ꯍꯥꯏꯔꯤꯕ ꯆꯔꯩ ꯐꯤ ꯑꯁꯤꯅ ꯁꯦꯠꯂꯨ ꯏꯜꯂꯨꯔꯒ ꯂꯩꯕꯥꯛ ꯃꯤꯌꯥꯝꯒꯤ ꯊꯧꯒꯥꯏ ꯇꯧꯔꯛꯄ ꯃꯇꯝꯗ ꯃꯥꯏ ꯄꯥꯛꯄ ꯑꯃꯗꯤ ꯍꯦꯟꯅ ꯍꯦꯟꯅ ꯃꯥꯏ ꯄꯥꯛꯄ ꯑꯣꯏꯕꯤꯕ ꯑꯃꯗꯤ ꯂꯩꯔꯤꯕ ꯃꯆꯥ ꯃꯅꯥꯏ ꯑꯣꯏꯕꯁꯤꯡꯁꯤꯁꯨ ꯍꯦꯟꯅ ꯀꯩꯅꯣ ꯉꯥꯛꯄꯤꯕ ꯁꯦꯟꯕꯤꯕ ꯑꯣꯏꯅꯅꯕꯒꯤꯗꯃꯛꯇ ꯏꯟꯊꯧꯗ ꯅꯤꯖꯔꯒ ꯂꯧꯖꯕ ꯑꯗꯨꯒꯨꯝꯕ ꯐꯤꯅꯤ ꯑꯩꯈꯣꯏꯅ ꯉꯁꯤ ꯃꯦꯗꯥꯝꯗ ꯀꯠꯆꯔꯤꯕ ꯐꯤ꯫ ꯂꯝ ꯂꯥꯞꯅ ꯂꯥꯛꯄꯒꯤꯀꯣ, ꯌꯥꯝ ꯅꯨꯡꯁꯤꯈ꯭ꯔꯖꯥꯠꯅꯤ ꯑꯩꯈꯣꯏ꯫ ꯑꯩꯒꯤꯗꯤ ꯀꯦꯟꯗ꯭ꯔꯅꯦ꯫ ꯁꯦꯝ ꯀꯦꯟꯗ꯭ꯔꯅꯦ ꯑꯩꯈꯣꯏꯒꯤꯗꯤ꯫ ꯁꯤꯗꯤ ꯁꯤꯜꯂꯝꯕꯁꯤꯗ ꯈꯪꯗꯕ꯫ ꯌꯥꯝ ꯅꯨꯡꯉꯥꯏ꯫ ꯀꯩꯅꯣ, ꯃꯦꯗꯥꯝꯒꯤ thanks for coming. Madam, ꯁꯤ, ꯑꯣ, ꯗꯗꯅ ꯑꯣꯀꯦ, ꯑꯣꯀꯦ, ꯌꯥꯔꯦ, ꯌꯥꯔꯦ꯫ Thank you.